ꯇꯥꯜ ꯄꯨꯔꯒ ꯈꯣꯡꯕꯗꯣ, ꯑꯩꯈꯣꯏꯅ ꯁꯣꯔꯁꯤ ꯌꯥꯝ ꯁꯥꯡꯅ ꯁꯥꯡꯅ ꯈꯣꯡꯕ ꯅꯠꯇ꯭ꯔꯒꯁꯨ, ꯃꯥꯒꯤ ꯃꯥꯇ꯭ꯔꯒꯤ ꯃꯑꯣꯡꯗꯨ ꯌꯦꯡꯉꯒ ꯍꯥꯏꯇꯥꯔꯦꯀꯣ, ꯆꯠꯂꯤꯕ ꯇꯥꯜ ꯑꯗꯨꯒꯤ ꯃꯆꯠꯇꯨꯒꯤ ꯃꯑꯣꯡ ꯌꯦꯡꯉꯒ 6 ꯃꯥꯇ꯭ꯔꯅꯤ, 7 ꯃꯥꯇ꯭ꯔꯅꯤ, 8 ꯃꯥꯇ꯭ꯔꯅꯤ ꯂꯩꯗꯅꯀꯣ, 12 ꯃꯥꯇ꯭ꯔꯅꯤ, ꯁꯨꯃꯥꯏꯅ ꯆꯠꯂꯤꯕ ꯇꯥꯜ ꯇꯥꯜꯗꯨꯒꯤ ꯃꯁꯥ ꯃꯁꯥ ꯀꯣꯟꯅ ꯀꯣꯟꯅꯅ ꯃꯤꯍꯨꯟ ꯈꯣꯡꯕ ꯌꯥꯕꯁꯨ ꯑꯗꯨꯝ ꯌꯥꯎꯋꯦꯕ꯫ ꯁꯝꯅ ꯍꯥꯏꯔꯕꯗ ꯑꯩꯈꯣꯏꯒꯤ 7ꯗ ꯈꯣꯡꯁꯦꯕꯀꯣ, 7 ꯌꯦꯡꯁꯦ꯫ 1, 2, 3, 4, 5, 6, 7꯫ ꯑꯩ 1, 2, 3, 4, 5, 6, 7, 1, 2, 3, 4, 5, 6, 7, ꯁꯨꯝ ꯆꯠꯄꯀꯣ꯫ 2, 3, 4, 5꯫ ꯁꯤꯗꯒꯤ ꯌꯥꯔꯦ꯫ ꯁꯤ ꯀꯥꯏꯕ ꯈꯣꯡꯅꯤ ꯍꯥꯏꯗ, 1, 2, 3, 4, 5, 6ꯁꯦ ꯁꯤꯕꯨ ꯈꯣꯡꯕ, 7 ꯍꯥꯏꯕꯗꯤ ꯁꯣꯔ ꯍꯣꯟꯕ, ꯁꯨꯃꯥꯏꯅ, ꯍꯥꯏꯗꯤ ꯇꯥ, ꯗꯥ, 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 1꯫ ꯁꯣꯔ ꯆꯤꯡꯉꯤꯅ, ꯁꯣꯔ ꯌꯥꯔꯤꯅ, ꯈꯣꯡꯕ ꯉꯝꯃꯤꯅ ꯑꯗꯨꯝ ꯍꯦꯟꯖꯟ ꯍꯦꯟꯖꯟꯅ ꯈꯣꯡꯕ ꯅꯠꯇꯕ꯫ ꯁꯤꯒꯤ ꯄꯨꯡꯑꯣꯟ ꯑꯝꯇ ꯍꯥꯏꯁꯤꯅꯦ꯫ ꯁꯤꯗꯩꯗ ꯌꯩꯗꯣꯏꯁꯤꯀꯣ꯫ ꯈꯤꯇꯥ ꯇꯦꯟꯗ ꯈꯤꯇ ꯈꯤꯇꯥ ꯇꯦꯟꯗ ꯈꯤꯇ ꯈꯤꯇꯥ ꯇꯦꯟꯗ ꯈꯤꯇ ꯈꯤꯇꯥ ꯇꯦꯟ ꯇꯥ ꯇꯥ꯫ ꯈꯤꯇꯥ ꯇꯦꯟꯗ ꯈꯤꯇ ꯈꯤꯇꯥ ꯇꯦꯟꯗ ꯈꯤꯇ ꯈꯤꯇꯥ ꯇꯦꯟꯗ ꯈꯤꯇ ꯈꯤꯇꯥ ꯇꯦꯟ ꯇꯥ ꯇꯥ꯫ ꯙꯩ ꯙꯩ ꯈꯤꯇꯥ ꯇꯦꯟ, ꯙꯩ ꯙꯩ ꯈꯤꯇꯥ ꯇꯦꯟ ꯇꯥ ꯇꯥ꯫ ꯙꯩ ꯙꯩ ꯈꯤꯇꯥ ꯇꯦꯟ, ꯙꯩ ꯙꯩ ꯈꯤꯇꯥ ꯇꯦꯟ ꯇꯥ ꯇꯥ꯫ ꯙꯩ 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 ꯈꯤꯇꯥ ꯇꯦꯟ, ꯙꯩ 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 ꯈꯤꯇꯥ ꯇꯦꯟ ꯇꯥ ꯇꯥ꯫ ꯙꯩ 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 ꯈꯤꯇꯥ ꯇꯦꯟ, ꯙꯩ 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 ꯈꯤꯇꯥ ꯇꯦꯟ ꯇꯥ ꯇꯥ꯫ ꯙꯩ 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 ꯈꯤꯇꯥ ꯇꯦꯟ, ꯙꯩ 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 ꯈꯤꯇꯥ ꯇꯦꯟ ꯇꯥ ꯇꯥ꯫ 1, 2, 3, 4, 5, 6, 7 ꯆꯠꯄꯀꯣ꯫ ꯙꯥ ꯍꯥꯏꯕꯁꯤꯒ ꯒꯛ ꯍꯥꯏꯕ ꯇꯥꯟꯁꯤꯒ ꯃꯥꯟꯅꯍꯜꯂꯣ ꯍꯥꯏꯕ, ꯁꯣꯝ ꯁꯣꯝꯁꯦ꯫ ꯍꯤꯠ ꯍꯤꯠꯀꯤ ꯁꯣꯝꯁꯦ ꯅꯝꯁꯦꯕ꯫ 1, 2, 3, 4, 5, 6, 7꯫ 1, 2, 3, 4, 5, 6, 7꯫ ꯑꯗꯨ ꯅꯠꯇꯦꯕ ꯑꯩꯅ ꯄꯥꯝꯃꯤꯁꯤꯅ꯫ ꯄꯨꯡꯅ ꯇꯥꯟꯅ ꯍꯥꯜꯂꯦꯕ ꯅꯪꯅ ꯁꯣꯔ ꯃꯔꯨꯝ ꯈꯣꯡꯉꯛꯏꯁꯦ꯫ ꯇꯥꯟꯅ ꯑꯗꯨꯝ ꯍꯥꯜꯂ ꯆꯠꯂꯦꯕ꯫ ꯃꯥꯅ ꯍꯥꯟꯕ ꯍꯥꯏꯇꯥꯔꯦ꯫ ꯑꯗꯨꯗꯤ ꯅꯪꯅ ꯇꯥꯁꯦ, ꯇꯥ, ꯊꯤꯠ ꯍꯥꯏꯕꯗꯤ ꯃꯥꯟꯅꯍꯟꯁꯦ ꯍꯥꯏꯕ ꯑꯩꯅ ꯍꯥꯏꯖꯅꯤꯡꯉꯤꯅ꯫ ꯅꯪ꯫ 1, 2, 3, 4, 5, 6, 7, 7, 7, 7, 1, 2, 3, 4, 5, 6, 7, 1, 2, 3, 4, 5, 6, 7, 1, 2, 3, 4, 5, 6, 7, 7ꯗ ꯂꯣꯏꯕ ꯍꯥꯏꯇꯥꯔꯦ꯫ 7꯫ ꯑꯗꯒꯤ ꯅꯠꯇ꯭ꯔꯒꯅ 8ꯇ ꯑꯃꯨꯛ ꯂꯣꯏꯈꯤꯕꯁꯨ ꯌꯥꯏ, ꯑꯃꯨꯛꯁꯨ 8ꯀꯤ ꯈꯣꯡꯁꯦꯁꯨ ꯌꯥꯗꯣꯏꯅꯦꯕ ꯁꯤꯁꯦꯀꯣ꯫ ꯁꯨꯃꯥꯏꯅ ꯇꯥꯟꯁꯦ ꯈꯔ ꯈꯔ ꯎꯔꯀꯥꯟꯗ ꯃꯣꯔꯗꯨꯝ ꯈꯣꯡꯉꯀꯥꯟꯗ ꯑꯩꯈꯣꯏ ꯀꯌꯥꯝ ꯀꯣꯝꯃꯤ꯫ ꯅꯍꯥꯟꯋꯥꯏ ꯅꯣꯏꯅ ꯑꯍꯥꯟꯕ ꯁꯨꯝ ꯃꯣꯔꯗꯨꯝ ꯈꯣꯡꯕ ꯍꯧꯒꯠꯂꯛꯄꯗ ꯅꯨꯡꯉꯥꯏꯔꯝꯕ꯭ꯔꯥ? ꯅꯨꯡꯉꯥꯏꯔꯝꯗꯦ꯫ ꯈꯔ ꯀꯃꯥꯏꯅ ꯇꯧꯔ ꯅꯨꯡꯉꯥꯏꯔꯦ? ꯈꯔ ꯈꯔ ꯁꯨꯝ ꯎꯔꯛꯑꯀꯥꯟꯗ ꯅꯠꯇ꯭ꯔꯣ? ꯁꯣꯔꯥꯠ ꯈꯔ ꯈꯔ ꯎꯔꯛꯄ, ꯐꯤꯔꯣꯜ ꯎꯔꯛꯄ, ꯁꯪꯀꯤꯔꯇꯣꯟꯒꯤ ꯃꯁꯛ ꯃꯇꯧ, ꯃꯑꯣꯡ ꯃꯇꯧꯗꯨ ꯎꯔꯀꯥꯟꯗ ꯈꯣꯡꯕ ꯅꯨꯡꯉꯥꯏꯔꯛꯄꯗꯣ ꯈꯔ ꯈꯔ ꯒ꯭ꯌꯥꯟ ꯇꯥ ꯍꯩꯔꯛꯑꯀꯥꯟꯗ ꯆꯞ ꯃꯥꯟꯅꯩ꯫ ꯁꯤꯒꯤ ꯃꯥꯇ꯭ꯔꯒꯤ ꯄꯣꯠꯁꯦ ꯑꯃꯨꯛꯁꯨ ꯍꯦꯟꯅ ꯈꯤꯇꯪ ꯎꯁꯜꯂꯛꯑꯕ ꯅꯨꯡꯉꯥꯏꯕ ꯍꯦꯟꯒꯠꯂꯛꯈꯤꯅꯦꯕ ꯑꯃꯨꯛꯁꯨ꯫ ꯄꯨꯡꯂꯣꯟ ꯈꯔ ꯈꯔ ꯁꯨꯝ ꯐꯥꯖꯤꯜꯂꯛꯑꯕ, ꯏꯁꯩ ꯈꯔ ꯈꯔ ꯁꯨꯝ ꯐꯥꯖꯤꯜꯂꯛꯑꯕ, ꯑꯗꯨꯗꯤ ꯍꯦꯟꯅ ꯈꯣꯡꯉꯛꯄ ꯅꯨꯡꯉꯥꯏꯔꯛꯈꯤꯅꯦꯕ꯫ ꯍꯥꯏ, ꯃꯊꯪꯗ ꯂꯣꯏꯗꯣꯔꯦꯍꯦ ꯈꯪꯉꯛꯀꯗꯣꯏꯅꯤ ꯋꯥꯈꯜꯁꯦ꯫ ꯁꯣꯝꯗ ꯁꯛꯈ꯭ꯔꯒꯗꯤ ꯁꯣꯝꯗ ꯈꯥꯏꯗꯣꯏꯅꯤ ꯈꯪꯗꯣꯏꯅꯦꯕ꯫ ꯀꯣꯝꯃꯤꯅꯦ ꯑꯗꯨꯅ ꯈꯪꯉꯀꯥꯟꯗ꯫ ꯈꯪꯗ꯭ꯔꯤꯉꯩꯗꯗꯤ ꯄꯨꯡ ꯈꯥꯏꯈ꯭ꯔꯀꯥꯟꯗ ꯊꯥꯡꯒꯠꯂꯒ ꯃꯣꯔꯗꯨꯝ ꯈꯣꯡ ꯅꯪꯍꯧꯗ꯭ꯔꯦꯅ ꯂꯣꯏꯊꯣꯛꯈꯤꯕꯁꯨ ꯌꯥꯎꯔꯤꯕꯅꯤ꯫ ꯊꯦꯡꯅꯔꯕ? ꯊꯦꯡꯅꯔꯦ꯫ ꯑꯗꯨꯅꯤ ꯈꯣꯡꯒꯦ ꯇꯧꯔꯤꯉꯩꯗ, ꯁꯦꯝꯃꯤꯉꯩꯗ ꯃꯣꯔꯗꯨꯝ ꯏꯁꯩ ꯂꯣꯏꯊꯣꯛꯈꯤꯕꯗꯣ꯫